ꯉꯔꯥꯡ ꯃꯪꯗ ꯃꯤꯅ ꯄꯩꯁꯥ ꯊꯧꯕ ꯂꯥꯛꯑꯝꯃꯦꯅ ꯑꯩ ꯌꯥꯝ ꯇꯧꯔꯝꯃꯦꯕ꯫ ꯑꯗꯨꯅ ꯍꯧꯖꯤꯛꯀꯤ ꯐꯖꯕ꯭ꯔꯥ ꯌꯦꯡꯉꯨ ꯁꯤꯒꯤ ꯄꯔꯥꯊꯥꯁꯦ꯫ ꯏꯆꯥꯅꯨꯄꯥꯒꯤ ꯄꯔꯥꯊꯥ ꯑꯝꯇ ꯍꯧꯕꯤꯒꯦ꯫ ꯑꯗꯨꯒ ꯑꯩꯈꯣꯏꯒꯤꯅ ꯄꯨꯔꯤ ꯑꯣꯏꯅ ꯍꯧꯔꯒꯦꯕꯀꯣ꯫ ꯀꯦꯡꯉꯤꯗꯨꯔꯦ꯫ ꯌꯥꯔꯦ, ꯃꯥꯒꯤꯗꯤ ꯁꯤꯅ꯫ ꯐꯖꯩꯁꯤꯗꯤ ꯁꯣꯝꯅ꯫ ꯃꯩ ꯑꯃꯨꯛ ꯊꯥꯔꯝꯗ꯭ꯔꯦ ꯑꯩꯒꯤꯗꯤ꯫ ꯀꯩꯅꯣ, ꯒ꯭ꯌꯥꯁꯁꯤꯕꯨ ꯂꯣꯏꯔꯕ ꯖꯥꯠꯂꯣ? ꯂꯣꯏꯔꯦꯗ꯫ ꯑꯗꯨꯗꯤ ꯃꯁꯥꯅ ꯄꯤꯛꯄꯅꯦ, ꯑꯄꯤꯛꯄ ꯑꯅꯤꯗꯨꯅ ꯀꯟꯕꯅꯦ꯫ ꯇꯥꯡ ꯀꯌꯥꯗꯅꯣ ꯈꯪꯗꯦ, ꯂꯣꯏꯔꯦ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯑꯗꯨꯒ ꯉꯔꯥꯡ ꯑꯩꯈꯣꯏꯒꯤ ꯇ꯭ꯔꯥꯟꯁꯐꯣꯔꯃꯔ ꯄꯨꯈꯠꯀꯅꯦꯅ ꯍꯥꯏꯅꯕꯗꯣ ꯑꯃꯨꯛ ꯄꯨꯈꯠꯂꯔꯣꯏꯅ ꯍꯥꯏꯔꯦꯕꯀꯣ꯫ ꯍꯥꯏꯗꯤ ꯁꯤꯗ ꯑꯣꯏꯅ ꯉꯁꯥꯏꯒꯤ ꯌꯥꯗ꯭ꯔꯤꯕ ꯆꯦꯝꯕꯔꯗꯣ ꯑꯗꯨ ꯍꯥꯡꯗꯣꯛꯍꯜꯂꯒ ꯑꯣꯏꯅ ꯌꯦꯡꯍꯜꯂꯅꯤ ꯍꯥꯏꯕ꯫ ꯏꯐ ꯁꯤꯗ ꯁꯦꯝꯕ ꯌꯥꯕ ꯑꯣꯏꯔꯒꯅ ꯁꯦꯝꯍꯜꯂꯅꯤ, ꯍꯥꯡꯗꯣꯛꯑꯀꯥꯟꯗ ꯑꯥꯗ ꯄꯨꯈꯠꯂꯒ ꯁꯦꯝꯗꯕ ꯌꯥꯔꯣꯏꯗꯕ ꯑꯣꯏꯔꯒꯅ ꯑꯗꯨꯃꯥꯏꯅ ꯄꯨꯍꯜꯂꯅꯤ, ꯑꯗꯨꯃꯥꯏꯅ ꯍꯥꯏꯅꯔꯦꯅ ꯑꯩꯈꯣꯏ ꯕꯥꯅ ꯉꯁꯥꯏ ꯌꯥꯍꯧꯕꯗ ꯇꯝꯃꯦꯕꯀꯣ꯫ ꯃꯗꯨ ꯑꯣꯏꯔꯒꯗꯤ ꯐꯔꯦꯗꯅ, ꯍꯥꯏꯗꯤ ꯁꯤꯗ ꯁꯦꯝꯕ ꯑꯣꯏꯔꯒꯗꯤ ꯈꯔ ꯊꯨꯅꯁꯨ ꯁꯦꯝꯕꯁꯨ ꯂꯣꯏꯔꯅꯤ, ꯑꯗꯨꯒ ꯅꯣꯡꯃ ꯅꯤꯅꯤꯗꯁꯨ ꯑꯗꯨꯝ ꯂꯣꯏꯁꯤꯜꯂꯁꯨ ꯂꯣꯏꯁꯤꯜꯂꯅꯤꯅꯀꯣ꯫ ꯏꯐ ꯂꯣꯏꯍꯧꯗꯕ ꯇꯥꯔꯒꯁꯨ ꯉꯁꯥꯏꯒꯤ ꯑꯩꯅ ꯈꯟꯕꯗ ꯆꯦꯝꯕꯔꯗꯣ ꯁꯦꯝꯕ ꯂꯣꯏꯗ꯭ꯔꯒꯁꯨ ꯑꯇꯣꯞꯄꯗꯤ ꯊꯥꯕꯗꯤ ꯌꯥꯔꯝꯒꯅꯦꯅ ꯈꯜꯂꯦꯕꯀꯣ꯫ ꯑꯗꯨ ꯑꯣꯏꯔꯒꯗꯤ ꯃꯩꯗꯨꯁꯨ ꯌꯥꯝ ꯀꯨꯏꯅꯁꯨ ꯃꯨꯠꯂꯔꯣꯏꯅ, ꯑꯣꯟꯂꯤ ꯁꯦꯝꯕ ꯇꯥꯏꯃꯤꯡ ꯈꯛꯇꯪ ꯃꯨꯠꯄ ꯅꯠꯇꯅꯀꯣ꯫ ꯑꯗꯨꯅ ꯌꯥꯝ ꯐꯔꯦ꯫ ꯁꯤ ꯏꯆꯥꯅꯨꯄꯥꯒꯤ ꯄꯔꯥꯊꯥ ꯀꯣ꯫ ꯑꯗꯨꯅ ꯑꯩꯈꯣꯏꯒꯤꯗꯤ ꯄꯨꯔꯤ ꯑꯣꯏꯅ ꯍꯧꯔꯒꯦ꯫ ꯁꯤꯁꯦ ꯁꯥꯛ ꯇꯧꯊꯣꯛꯀꯦ ꯑꯩꯅ ꯉꯥꯏꯍꯥꯛꯇꯪ꯫ ꯑꯩ ꯏꯇꯟꯁꯤ ꯅꯨꯡꯁꯤꯗ꯭ꯔꯣ? ꯇꯛꯄꯗꯗꯤ ꯐꯅꯌꯥꯝ ꯄꯥꯛꯄ ꯅꯤꯡꯉꯤ, ꯑꯗꯨꯒ ꯄꯤꯛꯁꯟꯈ꯭ꯔꯦ꯫ ꯆꯥ ꯊꯛꯄ ꯂꯣꯏꯔꯦ꯫ ꯑꯗꯨꯒ ꯑꯩ ꯍꯧꯖꯤꯛ ꯁꯣ ꯂꯧꯔꯤꯗꯣ ꯑꯩꯒꯤ ꯒꯥꯔꯤꯒꯤ ꯑꯣꯏꯜ ꯑꯝꯇ ꯆꯦꯛ ꯇꯧꯒꯦ꯫ ꯏꯟꯖꯤꯟ ꯑꯣꯏꯜꯗꯣ ꯃꯈꯥꯗ ꯂꯦꯚꯦꯜ ꯀꯨꯝꯊꯈ꯭ꯔꯕ ꯖꯥꯠꯂꯥ, ꯅꯠꯇ꯭ꯔꯒꯅ SSG ꯂꯩꯔꯤꯕ ꯖꯥꯠꯂꯥ, ꯁꯤꯟꯕꯒꯤ ꯇꯥꯏꯃꯤꯡ ꯌꯥꯔꯕ ꯖꯥꯠꯂꯥ ꯑꯝꯇ ꯆꯦꯛ ꯇꯧꯒꯦꯕ꯫ ꯁꯤꯁꯨ ꯑꯃꯨꯛ ꯌꯥꯔꯣꯏꯕ ꯑꯩꯒꯤꯁꯤꯁꯨꯕ꯫ ꯌꯥꯔꯣꯏꯗꯅꯁꯨ ꯌꯥꯔꯣꯏꯕ꯫ ꯁ꯭ꯋꯥꯏꯗ ꯂꯩꯀꯣ꯫ ꯁꯤꯗꯤ ꯈꯔ ꯐꯔꯝꯃꯦ꯫ ꯀꯗꯥꯏ ꯊꯤꯕ ꯈꯪꯗ꯭ꯔꯦꯅꯦ꯫ ꯑꯣ, ꯁꯤꯗ ꯂꯩ꯫ ꯀꯩꯅꯣ ꯀꯣꯜꯂꯒ ꯌꯥꯎꯔꯝꯃꯤꯁꯦ꯫ ꯃꯈꯥꯗ ꯂꯩꯔꯤꯅꯦ ꯑꯩꯒꯤꯁꯦ꯫ ꯀꯤꯂꯣꯒꯤ ꯃꯈꯥꯗ ꯂꯩꯔꯦ ꯑꯩꯁꯦ꯫ ꯆꯦꯟꯖ ꯇꯧꯗꯕ ꯌꯥꯔꯔꯣꯏ꯫ ꯂꯨꯄꯥ ꯀꯌꯥ ꯄꯤꯕꯖꯥꯠꯅꯣ ꯑꯝꯇ ꯍꯪꯒꯦ ꯑꯩꯈꯣꯏ ꯕꯥꯗ꯫ ꯅꯍꯥꯟꯃꯨꯛ ꯃꯥꯅ ꯍꯦꯛ ꯂꯩꯕꯅꯦꯕꯀꯣ꯫ ꯗꯦ, ꯏꯟꯖꯤꯟ ꯑꯣꯏꯜꯗꯣ ꯂꯨꯄꯥ ꯀꯌꯥ ꯄꯤꯒꯦ? ꯑꯩ ꯒꯥꯔꯤꯒꯤꯗꯣ ꯅꯪ ꯅꯍꯥꯟꯃꯨꯛ ꯂꯩꯕꯗꯣ꯫ ꯑꯩꯒꯤꯗꯣ ꯂꯣ ꯃꯈꯥꯗ ꯂꯩꯔꯦ꯫ ꯂꯣꯒꯤ ꯄꯣꯂꯤ ꯃꯈꯥꯗ ꯂꯩꯔꯕꯣ? ꯑꯥ, ꯂꯩꯔꯦ꯫ ꯑꯗꯨꯅꯤ꯫ ꯀꯨꯏꯔꯦ ꯀꯩꯅꯣ ꯁꯤꯟꯈꯤꯗꯕ꯫ ꯅꯍꯥꯟꯃꯨꯛ ꯑꯩꯈꯣꯏꯅ ꯁꯤꯗ ꯁꯤꯟꯕꯗꯣ, ꯅꯍꯥꯟꯃꯨꯛ ꯀꯩꯅꯣꯗ ꯁꯤꯟꯈꯤꯕꯗꯣ, ꯑꯩ ꯀ꯭ꯂꯁ ꯄ꯭ꯂꯦꯠ ꯁꯦꯝꯕꯗꯣ, ꯑꯗꯨꯗ ꯁꯤꯟꯈꯤꯕꯗꯒꯤ ꯂꯣꯒꯤ ꯕꯤꯟꯗꯨꯗꯣ ꯃꯗꯨꯒꯤ ꯃꯈꯥꯗ ꯂꯩꯔꯦ꯫ ꯂꯣꯒꯤ ꯕꯤꯟꯗꯨ ꯃꯈꯥꯗ ꯂꯩꯔꯦ꯫ ꯑꯥ꯫ ꯍꯟꯅ ꯍꯟꯅ ꯑꯣꯜꯂꯒ ꯌꯦꯡꯉꯣ꯫ ꯑꯥ꯫ ꯇꯩꯊꯣꯛꯑꯒ꯫ ꯑꯥ꯫ ꯑꯗꯨꯗꯤ ꯐꯠꯇꯦ꯫ ꯑꯗꯨ ꯁꯤꯟꯗꯕꯤꯗ ꯊꯕꯛ ꯇꯧꯕ, ꯊꯥꯎꯗꯣ ꯀꯌꯥꯝ ꯃꯣꯠꯄ ꯃꯣꯠꯇꯕ? ꯌꯥꯝꯅ ꯃꯣꯠꯄꯗꯤ ꯑꯣꯏꯗꯤꯌꯦ꯫ ꯑꯣꯏꯗꯦ꯫ ꯑꯥ꯫ ꯑꯗꯨꯗꯤ ꯇꯣꯞ ꯑꯞ ꯇꯧꯕꯅ ꯐꯠꯇ꯭ꯔꯣ ꯌꯨꯝꯗ ꯑꯣꯏꯅ? ꯑꯦꯛꯁꯦꯟꯗꯣ, ꯏꯆꯥꯅꯨꯄꯥ ꯑꯍꯟꯒꯤ ꯒꯥꯔꯤ ꯑꯦꯛꯁꯦꯟꯗꯣ꯫ ꯁꯤꯗ ꯑꯩꯈꯣꯏ ꯕꯥ ꯄꯥꯎ ꯐꯥꯎꯅꯔꯤ ꯅꯍꯥꯟꯒꯤ ꯃꯦꯀꯥꯅꯤꯛꯇꯣ꯫ ꯁꯦ꯫ ꯑꯩ ꯍꯧꯖꯤꯛ ꯆꯠꯂꯤꯁꯦ ꯑꯩꯒꯤ ꯏꯟꯖꯤꯟ ꯑꯣꯏꯜ ꯂꯩꯕ ꯆꯠꯂꯤꯅꯦꯕꯀꯣ꯫ ꯑꯗꯨꯗ ꯃꯦꯀꯥꯅꯤꯛꯇꯨꯒꯁꯨ ꯄꯥꯎ ꯐꯥꯎꯅꯔꯦ꯫ ꯑꯗꯣ ꯑꯦꯌꯔ ꯐꯤꯜꯇꯔꯁꯨ, ꯁꯣꯔꯤ, ꯑꯣꯏꯜ ꯐꯤꯜꯇꯔꯁꯨ ꯁꯤꯟꯗꯣꯛꯑꯁꯦꯅ ꯍꯥꯏꯕ꯫ ꯑꯗꯨꯗ ꯁꯤꯟꯗꯣꯛꯑꯒꯦꯅ ꯇꯧꯔꯀꯥꯟꯗ ꯄꯣꯠꯁꯦ ꯂꯩꯇ꯭ꯔꯦꯕ ꯗꯨꯀꯥꯟꯗ ꯀꯣ, ꯖꯦꯅꯨꯏꯟ ꯄꯥꯔꯠꯁꯦ꯫ ꯍꯣꯡꯕꯗꯤ ꯌꯥꯝ ꯍꯣꯡꯉꯦ, ꯂꯨꯄꯥ 130ꯃꯨꯛꯇꯪ ꯄꯤꯌꯦ꯫ ꯑꯗꯨꯅ ꯍꯧꯖꯤꯛꯀꯤ ꯑꯣꯏꯅꯗꯤ ꯖꯁ ꯇꯣꯞ ꯑꯞ ꯑꯣꯏꯅ ꯇꯧꯔꯒ ꯊꯝꯃꯁꯨ ꯑꯗꯨꯝ ꯀꯩꯁꯨ ꯀꯥꯏꯗꯦꯅ ꯍꯥꯏꯔꯕꯀꯣ꯫ ꯑꯗꯨꯅ ꯑꯩꯁꯦ ꯉꯁꯥꯏꯒꯤ ꯑꯩꯒꯤ ꯏꯟꯖꯤꯟ ꯑꯣꯏꯜꯗꯨꯗꯤ ꯂꯦꯚꯦꯜ ꯂꯣꯒꯤ ꯃꯈꯥꯗ ꯂꯩꯔꯕꯅꯤꯅ ꯑꯗꯨꯅ ꯇꯣꯞ ꯑꯞ ꯑꯣꯏꯅ ꯇꯧꯔꯅꯦꯕꯀꯣ꯫ ꯑꯗꯨꯅ ꯖꯁ 1 ꯂꯤꯇꯔꯒꯨꯝꯕꯅ ꯀꯣꯟꯅꯔꯅꯦꯕ꯫ ꯑꯗꯨ ꯑꯃꯨꯛ ꯋꯥꯠꯂꯒꯅ ꯑꯃꯨꯛ 1 ꯂꯤꯇꯔ ꯑꯃꯨꯛ ꯑꯅꯗꯔ ꯑꯃꯨꯛ ꯂꯩꯔꯒꯦꯕꯀꯣ꯫ ꯑꯗꯨꯅ ꯌꯨꯝꯗ ꯑꯣꯏꯅ ꯍꯥꯞꯄꯅꯤ 1 ꯂꯤꯇꯔꯗꯣ꯫ ꯑꯗꯨꯅ ꯑꯩꯅ ꯆꯠꯂꯤꯁꯦ ꯅꯍꯥꯟꯒꯤ ꯌꯥꯁꯀꯨꯟꯒꯤꯗ ꯂꯩꯕ ꯀꯥꯔ ꯄ꯭ꯂꯥꯖꯥꯗꯣ, ꯍꯨꯟꯗꯥꯏꯒꯤ ꯖꯦꯅꯨꯏꯟ ꯄꯥꯔꯠ ꯌꯣꯟꯐꯝꯗꯣ, ꯑꯗꯨꯗꯅꯦꯕꯀꯣ꯫ ꯁꯤ ꯂꯩꯔꯦꯅ꯫ ꯑꯗꯨꯅ ꯑꯩ ꯑꯝꯇ ꯂꯩꯔꯨ ꯆꯪꯉꯨꯈꯤꯒꯦ ꯀꯣ꯫ ꯂꯩꯔꯝꯗ꯭ꯔꯦꯅꯦꯍꯦ, ꯂꯣꯏꯊꯣꯛꯈ꯭ꯔꯦꯅꯦꯕꯀꯣ꯫ ꯍꯧꯖꯤꯛꯇ ꯐꯣꯟ ꯇꯧꯅꯩꯅꯦꯕ, ꯑꯗꯨꯒ ꯂꯣꯏꯈ꯭ꯔꯦꯅ ꯍꯥꯏꯔꯛꯑꯦ꯫ ꯑꯗꯨꯅ ꯑꯩꯁꯦ ꯑꯃꯨꯛ ꯄ꯭ꯔꯦꯁ ꯀ꯭ꯂꯕ ꯃꯌꯥꯗ ꯑꯃꯁꯨ ꯂꯩ ꯍꯥꯏꯕꯀꯣ, ꯃꯗꯨ ꯑꯣꯏꯅ ꯆꯠꯂꯒ ꯍꯪꯉꯨꯔꯒꯦ꯫ ꯃꯗꯨ ꯂꯩꯇ꯭ꯔꯗꯤ ꯎꯄꯥꯏ ꯂꯩꯇ꯭ꯔꯦ ꯇꯧꯔꯤꯁꯦ꯫ ꯗꯥꯎꯗꯤꯕ ꯊꯨꯃꯟꯈ꯭ꯔꯦꯗ ꯃꯣꯏꯁꯨ 1 ꯂꯤꯇꯔꯒꯤꯗꯨ꯫ ꯗꯨꯀꯥꯟ ꯃꯃꯤꯡ ꯀꯔꯤ ꯀꯧꯒꯦ ꯑꯩꯁꯨ ꯈꯪꯗꯦ꯫ ꯑꯩꯈꯣꯏ ꯕꯥꯅ ꯍꯥꯏꯔꯞ ꯇꯥꯛꯂꯦ, ꯑꯣꯏꯔꯣꯝꯗ ꯂꯩꯌꯦꯅ꯫ ꯒꯥꯔꯤꯕꯨꯗꯤ ꯁꯤꯗ ꯊꯝꯂꯝꯃꯦꯕꯀꯣ꯫ ꯍꯨꯟꯗꯥꯏꯒꯤ ꯄꯥꯔꯠ ꯅꯨꯡ ꯌꯣꯜꯂꯦꯅ ꯍꯥꯏ꯫ ꯀꯗꯥꯏꯋꯥꯏꯗꯅꯣ ꯑꯣꯏꯗꯣꯏꯅꯣ? ꯁꯤ ꯂꯩꯔꯦ, ꯁꯤ ꯂꯩꯔꯦ꯫ ꯇꯣ, ꯁꯤꯗ ꯂꯩꯔꯤꯁꯦ꯫ ꯄꯨꯔꯕ꯫ ꯁꯣꯝꯅ ꯁꯅꯤ ꯃꯅꯤꯗꯒꯤ ꯀꯨꯝꯊꯔꯛꯄꯗꯨꯅꯦꯕꯀꯣ꯫ ꯁꯤ ꯂꯩꯔꯦ꯫ ꯁꯤꯗꯁꯨ ꯌꯥꯎꯔꯝꯗ꯭ꯔꯦ, 1 ꯂꯤꯇꯔꯒꯤ, 3 ꯂꯤꯇꯔꯒꯤꯗꯤ ꯌꯥꯎꯍꯧꯋꯦꯕꯀꯣ꯫ ꯃꯣꯏꯅꯗꯤ ꯃꯥꯔꯨꯇꯤꯒꯤ ꯔꯤꯀꯃꯦꯟꯗꯦꯠ ꯇꯧꯕꯗꯣ ꯑꯗꯨ ꯍꯥꯞꯄ ꯌꯥꯅꯤꯗꯤ ꯍꯥꯏꯕ꯫ ꯑꯗꯨ ꯑꯣꯏꯔꯁꯨ ꯊꯋꯥꯏꯅ ꯅꯨꯡꯉꯥꯏꯇꯕ ꯍꯥꯏꯇꯥꯔꯦ꯫ ꯀꯝꯄꯅꯤꯕꯨꯗꯤ ꯆꯞ ꯃꯥꯟꯅꯕꯀꯣ, ꯑꯗꯨ ꯑꯣꯏꯔꯁꯨ ꯅꯥꯀꯟꯗ ꯔꯤꯀꯃꯦꯟꯗꯦꯠ ꯑꯩꯈꯣꯏꯗꯤ ꯃꯥꯔꯨꯇꯤ ꯁꯨꯖꯨꯀꯤ ꯚꯦꯍꯤꯀꯜꯁ, ꯑꯗꯒꯤ ꯑꯃꯅ ꯔꯤꯀꯃꯦꯟꯗꯦꯠ ꯐꯣꯔ ꯍꯨꯟꯗꯥꯏ ꯚꯦꯍꯤꯀꯜꯁ ꯈꯛꯇꯪ ꯍꯥꯏꯌꯦꯕꯀꯣ꯫ ꯑꯗꯨꯅ ꯑꯩꯁꯦ ꯑꯃꯨꯛ ꯊꯣꯛꯂꯛꯑꯦ꯫ ꯑꯁꯣꯝꯂꯣꯝꯒꯤ ꯀꯩꯅꯣꯒꯤ ꯆꯪꯐꯝꯗꯨꯗ ꯑꯃꯨꯛ ꯌꯦꯡꯒꯗ꯭ꯔꯥ ꯈꯪꯗꯦꯕꯀꯣ꯫ ꯑꯗꯨꯝ ꯊꯤꯔꯨꯈꯤꯒꯦ꯫ ꯑꯩꯈꯣꯏ ꯕꯥꯍꯣꯏꯗ ꯄꯥꯎ ꯑꯝꯇꯪ ꯐꯥꯎꯅꯩꯅꯦꯕꯀꯣ꯫ ꯒ꯭ꯌꯥꯟ ꯇꯥꯗ꯭ꯔꯦ꯫ ꯈꯦꯠꯅꯕ ꯈꯔꯗꯤ ꯑꯗꯨꯝ ꯂꯩꯔꯝꯃꯅꯦꯕ꯫ ꯔꯤꯀꯃꯦꯟꯗꯦꯁꯟ ꯄꯤꯔꯤꯕꯅꯤ ꯇꯣꯉꯥꯟ ꯇꯣꯉꯥꯟꯕ ꯀꯝꯄꯅꯤꯅ, ꯅꯠꯇ꯭ꯔꯒꯗꯤ ꯌꯥꯔꯣꯏꯕꯀꯣ꯫ ꯉꯁꯥꯏꯒꯤ ꯃꯥꯔꯨꯇꯤꯒꯤꯗꯣ ꯁꯤ ꯑꯣꯏꯅ ꯂꯧꯔꯛꯑꯦ꯫ ꯎꯄꯥꯏ ꯂꯩꯇ꯭ꯔꯦ ꯀꯣ꯫ ꯑꯇꯩ ꯐꯪꯕ ꯐꯪꯉꯔꯣꯏ, ꯑꯗꯨꯅ ꯈꯣꯡꯒ꯭ꯔꯥꯎ ꯍꯥꯞꯄꯗꯤ ꯁꯣꯛꯇ ꯁꯤ ꯑꯣꯏꯅ ꯍꯥꯞꯄꯅ ꯐꯔꯦꯕ꯫ ꯑꯗꯨꯅ ꯌꯨꯝꯗ ꯑꯣꯏꯅ ꯊꯦꯡꯅꯔꯁꯤ꯫ ꯍꯧꯖꯤꯛ ꯄꯨꯡ 2:30 ꯇꯥꯗꯣꯔꯦꯕꯀꯣ꯫ ꯑꯩ ꯆꯥꯛ ꯅꯨꯡ ꯇꯣꯛꯑꯒ ꯉꯥꯏꯍꯥꯛ ꯄꯣꯊꯥꯔꯨꯔꯦ꯫ ꯃꯩꯁꯨ ꯂꯥꯛꯑꯕꯅꯤꯅ ꯅꯨꯡꯉꯥꯏꯔꯦ ꯏꯕꯨꯡꯉꯣ꯫ ꯃꯩꯕꯨꯗꯤ ꯀꯩꯅꯣ ꯇꯧꯅꯤ ꯍꯥꯏꯕꯅꯦ, ꯇ꯭ꯔꯥꯟꯁꯐꯣꯔꯃꯔ ꯄꯨꯔꯣꯏ ꯍꯥꯏꯕꯅꯦꯕꯀꯣ, ꯁꯤꯗ ꯁꯦꯝꯕꯅꯦ ꯍꯥꯏꯕꯅꯦꯕ꯫ ꯑꯗꯨꯅ ꯉꯁꯥꯏ ꯂꯩꯔꯛꯄ ꯏꯟꯖꯤꯟ ꯑꯣꯏꯜꯁꯦ ꯀꯨꯞꯊꯅ ꯑꯃꯨꯛ ꯌꯦꯡꯉꯨꯕ ꯀꯥꯟꯗ ꯁꯤꯁꯦ ꯀꯌꯥ ꯅꯨꯡꯉꯥꯏꯗꯧ ꯃꯥꯟꯗ꯭ꯔꯦꯕ꯫ ꯑꯗꯨꯅ ꯑꯩ ꯍꯧꯖꯤꯛ ꯑꯃꯨꯛ ꯁꯤꯟꯗꯣꯛꯎꯔꯒꯦ꯫ ꯑꯗꯨꯒ ꯃꯣꯏꯒꯤ 3 ꯂꯤꯇꯔꯁꯀꯤꯗꯨ ꯂꯩꯔꯒ, ꯉꯁꯥꯏꯁꯦ ꯑꯩꯅ ꯀꯩꯅꯣ ꯍꯪꯉꯛꯄꯅꯦ, ꯉꯁꯥꯏ ꯑꯩꯅ ꯍꯜꯂꯛꯄ ꯀꯥꯟꯗ ꯕ꯭ꯂꯣꯛꯇ ꯍꯥꯏꯈꯤꯕꯗꯤ ꯑꯩ ꯈꯪꯗ꯭ꯔꯦꯕꯀꯣ꯫ ꯃꯣꯏꯒꯤꯗꯣ ꯍꯧꯖꯤꯛ ꯉꯁꯥꯏꯒꯤ ꯗꯨꯀꯥꯟꯗꯨꯗ ꯀꯩꯅꯣ ꯐꯪꯍꯧꯋꯦꯕ, ꯑꯩꯈꯣꯏꯒꯤ ꯑꯣꯏꯜ ꯐꯤꯜꯇꯔ꯫ ꯑꯗꯨꯗꯨꯅ ꯖꯦꯅ꯭ꯋꯤꯟ ꯄꯥꯔꯠꯇꯤ, ꯖꯦꯅ꯭ꯋꯤꯟ ꯄꯥꯔꯠꯂ ꯄꯥꯔꯠ ꯅꯠꯇꯕ꯭ꯔꯗꯤ ꯍꯪꯉꯛꯇ꯭ꯔꯦ꯫ ꯃꯗꯨ ꯑꯣꯏꯔꯒꯗꯤ ꯑꯣꯏꯜ ꯐꯤꯜꯇꯔꯗꯨ ꯑꯣꯏꯅ ꯂꯩꯔꯅꯦꯕꯀꯣ꯫ ꯑꯗꯨꯒ ꯑꯩ ꯄꯨꯂꯞ ꯑꯣꯏꯅ ꯁꯤꯟꯗꯣꯛꯑꯒꯦ꯫ ꯑꯗꯨꯅꯦ ꯃꯁꯤ ꯑꯝꯇ ꯁꯤꯟꯕ ꯑꯝꯇ ꯆꯠꯂꯨꯈꯤꯒꯦ꯫ ꯉꯁꯤꯒꯤꯗꯤ ꯄꯨꯔꯥ ꯁꯤꯗ ꯑꯗꯨꯝ ꯀꯣꯏꯆꯦꯟ ꯆꯦꯟ ꯂꯩ ꯂꯩꯔꯦ꯫ ꯃꯃꯥ ꯇꯨꯝꯍꯧꯔꯤꯕꯅꯤꯀꯣ꯫ ꯑꯩ ꯅꯨꯄꯤꯁꯨ ꯃꯥꯁꯨ ꯍꯧꯖꯤꯛ ꯈꯛꯇ ꯃꯥꯒꯤ ꯍꯌꯦꯡ ꯃꯣꯏꯒꯤ PTCꯗ ꯇ꯭ꯔꯦꯅꯤꯡ ꯑꯃ ꯂꯩꯕꯅꯦꯀꯣ, ꯑꯗꯨꯒꯤ ꯄꯥꯋꯔ ꯄꯣꯏꯟ ꯁꯦꯝꯃꯒ ꯃꯥꯁꯨ ꯍꯧꯖꯤꯛꯇ ꯉꯥꯏꯍꯥꯛ ꯇꯨꯝꯃꯨꯅꯦꯅ ꯆꯪꯈꯤꯗ ꯉꯥꯏꯔꯤꯕꯀꯣ꯫ ꯑꯗꯨꯅꯅꯦ ꯑꯩ ꯏꯆꯥꯅꯨꯄꯥꯗꯒꯤ ꯗꯤꯁꯇꯔꯕ ꯇꯧꯅꯨꯀꯣ꯫ ꯆꯨꯝꯃꯕ ꯅꯠꯇ꯭ꯔꯣ? ꯆꯨꯝꯃꯝꯃꯅꯤꯌꯦ꯫ ꯇꯣ, ꯍꯨꯟꯗꯥꯏ ꯊꯥꯏꯁꯤꯗꯤ ꯇꯥꯔꯦ꯫ ꯌꯥꯔꯦ꯫ ꯑꯗꯨꯅ ꯂꯧꯔꯦ, 4 ꯀꯣ꯫ ꯁꯤꯅ ꯑꯣꯇꯣ ꯂꯥꯛꯏꯕ ꯀꯌꯥꯁꯦ ꯍꯨꯟꯗꯥꯏꯒꯤ ꯑꯃꯠꯇꯅꯦ꯫ ꯁꯤꯅ ꯁꯥꯎꯠ ꯀꯣꯔꯤꯌꯥ ꯒꯥꯔꯤ ꯉꯥꯛꯇꯅꯦ꯫ ꯑꯣꯏꯜ ꯐꯤꯜꯇꯔꯅꯦꯕꯀꯣ꯫ ꯑꯗꯨꯅ ꯄꯨꯂꯞ ꯁꯤꯟꯗꯣꯛꯑꯒꯦ꯫ ꯃꯃꯜ ꯂꯨꯄꯥ 130 ꯂꯧꯔꯤꯌꯦ꯫ 130 ꯍꯥꯏꯕ꯭ꯔꯣ? ꯄ꯭ꯔꯤꯟꯇꯦꯠ ꯑꯣꯏꯗꯕ ꯖꯥꯠꯅꯤ꯫ ꯑꯗꯨꯅꯅꯦꯕ꯫ ꯃꯃꯜꯁꯤꯕꯨꯕ ꯄ꯭ꯔꯤꯟꯇꯦꯠ ꯑꯣꯏꯗꯕ ꯖꯥꯠꯅꯦꯕ꯫ ꯑꯗꯨꯅ ꯃꯣꯏ ꯑꯗꯨꯝ ꯂꯝꯁꯝꯗ ꯑꯗꯨꯝ ꯑꯗꯣ ꯃꯣꯏꯅ ꯍꯥꯏꯌꯦꯕ, ꯃꯥꯔꯖꯤꯟ ꯌꯥꯝ ꯄꯤꯛꯏ ꯍꯥꯏꯅ꯫ ꯑꯗꯨꯅ ꯂꯧꯔꯦ꯫ ꯁꯤ ꯑꯣꯏꯔꯗꯤ ꯄꯣꯠꯇꯣ ꯄꯩꯁꯥ ꯇꯤꯡꯖꯕꯒꯤ ꯆꯍꯤ 3ꯅꯤ꯫ ꯑꯩꯁꯨ ꯉꯁꯥꯏ ꯂꯧꯔꯀꯥꯟꯗꯅꯦ, ꯈꯟꯖꯥꯟꯅꯔꯛꯑꯕ ꯄꯣꯠꯇꯣ꯫ ꯌꯥꯝ ꯐꯩꯌꯦꯕ꯫ ꯆꯠꯂꯣ꯫ ꯃꯊꯨꯝꯁꯦ ꯐꯨꯒꯦ꯫ ꯍꯧꯖꯤꯛ ꯄꯨꯡ ꯀꯩꯅꯣ? ꯍꯧꯖꯤꯛ ꯄꯨꯡ 5 ꯈꯔ ꯍꯦꯟꯈ꯭ꯔꯦ꯫ ꯆꯥ ꯊꯛꯀꯦꯅ ꯆꯥ ꯇꯧꯔꯤꯀꯣ꯫ ꯉꯥꯏꯍꯥꯛ ꯇꯨꯝꯃꯨꯔꯦ ꯉꯁꯥꯏ ꯍꯜꯂꯛꯑ ꯃꯇꯨꯡꯗ꯫ ꯉꯁꯥꯏ ꯍꯜꯂꯛꯑ ꯃꯇꯨꯡꯗ ꯑꯩ ꯊꯥꯗꯔꯝꯃꯒ ꯑꯩꯈꯣꯏ ꯕꯥꯅ ꯑꯗꯨꯝ ꯒꯥꯔꯤ ꯄꯨꯔꯒ ꯍꯥꯏꯗꯤ ꯁꯤꯜꯍꯟꯕ ꯆꯠꯈ꯭ꯔꯦꯕꯀꯣ꯫ ꯑꯩꯗꯤ ꯋꯥꯃꯟꯗꯅ ꯑꯩ ꯂꯩꯍꯧꯔꯒꯦꯅ꯫ ꯑꯗꯨꯒ ꯑꯩ ꯇꯨꯝꯃꯨꯔꯦ, ꯇꯨꯝꯃꯨꯔꯒ ꯑꯩ ꯍꯧꯖꯤꯛ ꯍꯧꯒꯠꯂꯛꯏꯅꯦꯕꯀꯣ꯫ ꯄꯨꯡ 5 ꯍꯦꯜꯂꯦ꯫ ꯑꯗꯨꯅ ꯆꯥ ꯊꯛꯀꯦꯅ ꯇꯧꯔꯝꯃꯤꯅꯦ꯫ ꯕꯥꯏ ꯕꯥꯏ꯫ ꯕꯥꯏ ꯕꯥꯏ꯫ ꯄꯋꯥꯔ ꯄꯣꯏꯟꯠꯗꯤ ꯂꯣꯏꯔꯕꯣ? ꯂꯣꯏꯔꯦ꯫ ꯍꯌꯦꯡ ꯄꯨꯡ ꯀꯌꯥꯅꯣ? 1:30꯫ ꯑꯗꯨꯗꯤ ꯑꯩꯒ ꯑꯗꯨꯝ ꯄꯨꯂꯞ ꯆꯠꯂꯒ ꯑꯗꯨꯝ ꯄꯨꯂꯞ ꯑꯣꯐꯤꯁꯇ? ꯑꯩꯗꯤ ꯄꯥꯡꯒꯩꯗ ꯑꯃ꯫ ꯑꯣ, ꯅꯣꯏ ꯁꯤ ꯂꯝꯐꯦꯟꯗ ꯆꯥꯛ ꯂꯩꯌꯦꯕ? ꯀꯩ ꯆꯥꯛ? ꯑꯣ, ꯆꯨꯝꯃꯤꯅꯦ, ꯍꯌꯦꯡ ꯕꯤꯁ꯭ꯋꯀꯔꯃ꯫ ꯑꯗꯨꯗꯤ, ꯍꯣꯏ, ꯌꯥꯔꯦ, ꯍꯌꯦꯡ ꯈꯟꯅꯔꯁꯤ꯫ ꯑꯗꯨꯗꯤ ꯍꯥꯟꯅ ꯑꯣꯐꯤꯁꯇ ꯍꯥꯟꯅ ꯊꯥꯗꯧ ꯍꯥꯏꯕꯅꯦꯕ, ꯅꯠꯇ꯭ꯔꯥ? ꯑꯩꯅ ꯉꯁꯥꯏ ꯍꯥꯏꯕꯗꯣ, ꯃꯥ ꯍꯌꯦꯡ ꯑꯩ ꯅꯨꯄꯤ PTCꯗ, ꯄꯨꯂꯤꯁ ꯇ꯭ꯔꯦꯅꯤꯡ ꯁꯦꯟꯇꯔ ꯍꯥꯏꯗꯥꯏ? ꯃꯥꯅꯦ, ꯄꯥꯡꯒꯩꯒꯤ꯫ ꯃꯗꯨꯗ ꯃꯣꯏꯒꯤ, ꯈꯪꯗꯦ, ꯀꯅꯥ ꯀꯅꯥꯅ ꯄꯤꯗꯣꯏꯅꯣ꯫ ꯍꯟꯗꯛꯀꯤꯗꯨꯅ SIꯒꯨꯝꯕꯔꯣ? ꯑꯣ, ꯅꯍꯥꯟꯃꯨꯛꯀꯤ ꯅꯪꯅ ꯆꯠꯂꯨꯕꯗꯣ ꯃꯣꯏ ꯃꯤ ꯇꯔꯦꯠ ꯅꯤꯄꯥꯟ ꯇꯧꯕꯗꯣ? ꯑꯣꯀꯦ꯫ ꯌꯥꯝ ꯐꯔꯦ꯫ ꯑꯩ ꯉꯁꯤ ꯒꯥꯔꯤꯁꯨ ꯉꯁꯥꯏ ꯁꯦꯝꯃꯨꯔꯦꯅ꯫ ꯃꯗꯨ ꯁꯦꯝꯍꯧꯗ꯭ꯔꯒꯗꯤ ꯍꯌꯦꯡ ꯊꯣꯔꯤ ꯏꯟꯖꯤꯟ ꯊꯥꯎ ꯀꯪꯈ꯭ꯔꯗꯤ ꯏꯟꯖꯤꯟ ꯖꯥꯝ ꯑꯣꯏꯈꯤꯗꯣꯏꯅꯦꯕꯀꯣ꯫ ꯑꯗꯨꯅ ꯉꯔꯥꯡ ꯃꯪꯗ ꯃꯤꯅ ꯄꯩꯁꯥ ꯊꯧꯕ ꯂꯥꯛꯑꯝꯃꯦꯅ ꯑꯩ ꯌꯥꯝ ꯇꯧꯔꯝꯃꯦꯕ꯫ ꯑꯗꯨꯅ ꯍꯧꯖꯤꯛꯀꯤ ꯑꯩꯒꯤ ꯒꯥꯔꯤꯗꯨꯗ ꯄꯩꯁꯥ ꯈꯔ ꯆꯠꯂꯣꯅ ꯇꯝꯕꯖꯥꯠꯅꯤ꯫ ꯌꯥꯝ ꯆꯠꯄ ꯅꯠꯇꯦꯗ, 1,300ꯒꯨꯝꯕ ꯑꯗꯨꯃꯥꯏꯅ ꯆꯠꯂꯝꯃꯅꯤ ꯄꯨꯂꯞ ꯀꯣ꯫ ꯍꯧꯖꯤꯛ ꯄꯨꯡ 7 ꯃꯤꯅꯤꯠ 15 ꯆꯠꯁꯟꯈ꯭ꯔꯦ ꯀꯣ꯫ ꯑꯩ ꯉꯁꯥꯏꯒꯤ ꯏꯔꯨꯖꯊꯣꯛꯑꯒ ꯑꯗꯨꯝ ꯑꯩ ꯑꯗꯨꯝ ꯀꯩꯝ ꯇꯧꯗꯅ ꯑꯗꯨꯝ ꯐꯝꯃ ꯂꯩꯔꯦ꯫ ꯁꯦ, ꯏꯆꯥꯅꯨꯄꯥ ꯋꯥꯔꯝꯃꯅꯤ, ꯃꯥ ꯉꯁꯤ ꯂꯥꯏꯔꯤꯛ ꯈꯔ ꯁꯤꯟꯗꯣꯛꯄꯒ ꯒꯦꯝ ꯈꯔ ꯁꯥꯟꯅꯕꯒ꯫ ꯑꯟꯇꯤ, ꯆꯥꯛ ꯂꯥꯝꯃꯕꯣ ꯅꯪꯕꯣ? ꯍꯥ? ꯆꯥꯛ ꯂꯥꯝꯃꯕꯣ? ꯆꯥꯛ ꯂꯥꯝꯃꯦ꯫ ꯑꯩ ꯄꯨꯡ 8 ꯍꯦꯜꯂꯀꯥꯟꯗ꯫ 8 ꯍꯦꯜꯂꯀꯥꯟꯗ꯫ ꯕꯕꯥꯗꯤ ꯆꯥꯅꯤꯡꯗ꯭ꯔꯤ, ꯑꯗꯨꯅꯅꯦ꯫ ꯑꯩꯗꯤ ꯉꯁꯥꯏ ꯆꯥꯛ ꯊꯦꯡꯅ ꯆꯥꯏꯌꯦꯕꯀꯣ꯫ ꯑꯩꯁꯨ ꯉꯁꯥꯏ ꯂꯦꯁ ꯄꯦꯀꯦꯠ 20 ꯄꯤꯕ ꯑꯃ, ꯂꯦꯁ ꯄꯦꯀꯦꯠ ꯑꯃ, ꯑꯗꯩ ꯇꯟ ꯇꯪꯈꯥꯏ ꯑꯃ꯫ ꯑꯣꯀꯦ꯫ ꯑꯗꯨꯅ ꯑꯗꯒꯤ ꯑꯃꯨꯛ ꯕꯦꯗꯃꯤꯟꯇꯟꯁꯨ ꯈꯔ ꯈꯔ ꯁꯥꯟꯅꯁꯦꯅ ꯑꯩꯗꯤ ꯄꯥꯎ ꯈꯔ ꯈꯔꯁꯨ ꯄꯤꯅꯔꯛꯑꯦ꯫ ꯑꯗꯣ ꯑꯩ ꯍꯧꯖꯤꯛꯇ ꯑꯩꯈꯣꯏ ꯅꯥꯎꯒ ꯏꯕꯥꯅꯤ ꯃꯥꯏ ꯑꯩꯈꯣꯏꯒꯤ ꯔꯦꯀꯦꯠ ꯅꯨꯡꯗꯣ ꯌꯦꯡꯉꯝꯃꯤꯅꯦꯕꯀꯣ꯫ ꯑꯗꯣ ꯑꯩꯒꯤꯗꯤ ꯔꯦꯀꯦꯠ ꯑꯩꯒꯤ ꯈꯔ ꯍꯦꯟꯅ ꯅꯨꯡꯉꯥꯏꯅ ꯄꯥꯏꯖꯕ ꯔꯦꯀꯦꯠꯇꯨꯗꯤ ꯃꯃꯥꯡꯗ, ꯀꯣꯚꯤꯗ ꯃꯃꯥꯡꯗ ꯇꯣꯔꯅꯥꯃꯦꯟ ꯊꯣꯛꯄꯗ ꯇꯦꯛꯈ꯭ꯔꯕꯅꯦꯀꯣ꯫ ꯃꯗꯨꯗꯒꯤ ꯀꯣꯚꯤꯗ ꯅꯨꯡ ꯂꯥꯛꯁꯟꯈ꯭ꯔꯦ꯫ ꯑꯗꯩ ꯑꯗꯨꯝ ꯔꯦꯀꯦꯠꯁꯨ ꯍꯦꯛꯇ ꯂꯩꯕꯁꯨ ꯍꯦꯛꯇ ꯐꯔꯛ ꯇꯥꯏꯇꯣꯀꯣ꯫ ꯑꯗꯨꯅ ꯍꯥꯟꯅꯒꯤ ꯄꯥꯏꯔꯝꯕ ꯔꯦꯀꯦꯠꯇ ꯒꯠ ꯇꯤꯡꯉꯒ ꯁꯥꯟꯅꯕꯅꯦꯕꯀꯣ꯫ ꯑꯗꯨꯕꯨ ꯈꯟꯈꯤꯅꯤ ꯃꯗꯨꯒꯤ ꯁꯥꯟꯅꯕꯗꯨꯒꯤ ꯄꯣꯠꯇꯨꯃꯗꯤ꯫ ꯑꯗꯨꯒ ꯑꯩꯒꯤ ꯒꯥꯔꯤꯒꯤꯗꯣ ꯍꯌꯦꯡꯒꯨꯝꯕꯒ ꯊꯧꯔꯒꯗꯤ ꯋꯥꯔꯅꯤꯡ ꯂꯦꯕꯦꯜ ꯊꯥꯔꯛꯀꯗ꯭ꯔꯥ, ꯑꯩꯈꯣꯏꯒꯤ ꯏꯟꯖꯤꯟ ꯑꯣꯏꯜ ꯌꯥꯎꯗꯕꯒꯤ? ꯃꯗꯨꯒ ꯊꯥꯔꯛꯑꯝꯃꯗꯤ ꯑꯗꯨꯝ ꯒꯥꯔꯤ ꯇꯛ ꯂꯥꯎꯅꯒ ꯁꯤꯖ ꯇꯧꯁꯟꯈ꯭ꯔꯗꯤ, ꯍꯥ, ꯌꯦꯡꯍꯧꯗꯕꯗꯒꯤ ꯂꯨꯄꯥ 1000, ꯉꯁꯥꯏ ꯂꯨꯄꯥ 1300ꯅ ꯌꯥꯔꯤꯗꯣ, ꯃꯗꯨ ꯁꯤꯜꯍꯧꯗꯕꯗꯒꯤ ꯄꯨꯔꯥ ꯏꯟꯖꯤꯟꯗꯣ ꯐꯦꯜ ꯆꯠꯇꯣꯏꯅꯤꯗꯣꯀꯣ꯫ ꯑꯗꯨꯕꯨ ꯑꯩ ꯉꯁꯤꯁꯦ ꯀꯔꯤ ꯅꯨꯃꯤꯠꯅꯣ ꯈꯪꯗꯦ, ꯈꯪꯅꯤꯡ ꯅꯤꯡꯁꯤꯡꯉꯛꯄ ꯍꯥꯏꯇꯥꯔꯦ꯫ ꯅꯍꯥꯟꯈꯩꯁꯨ ꯑꯩꯈꯣꯏ ꯕꯥꯅ ꯑꯝꯇꯗꯤ ꯆꯦꯛ ꯇꯧ, ꯆꯦꯛ ꯇꯧ ꯍꯥꯏꯕ, ꯍꯦꯛꯇ ꯀꯥꯎꯊꯣꯛꯄꯀꯣ꯫ ꯑꯗꯨꯕꯨ ꯉꯁꯤꯗꯤ ꯅꯤꯡꯁꯤꯡꯉꯛꯄꯗꯒꯤ ꯉꯁꯥꯏ ꯑꯌꯨꯛ ꯆꯦꯛ ꯇꯧꯔꯨꯔꯦꯅ, ꯑꯗꯨꯃꯥꯏꯅ ꯇꯧꯔꯝꯃꯦꯅ꯫ ꯑꯗꯨꯅ ꯌꯥꯝꯅ ꯐꯔꯦ, ꯂꯥꯏꯕꯛ ꯌꯥꯝꯅ ꯐꯔꯦ ꯉꯁꯤ ꯁꯤꯟꯗꯣꯛꯄ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤꯕꯨ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.